ꯊꯃꯣꯏꯅꯗꯤ ꯂꯦꯞꯂꯤ ꯋꯥꯈꯜ ꯃꯥꯁꯨ ꯊꯃꯣꯏꯒꯤ ꯃꯤꯆꯪꯗ ꯂꯦꯞꯂꯤ ꯋꯥꯈꯜ ꯊꯃꯣꯏ ꯑꯅꯤ ꯄꯨꯟꯅ ꯂꯦꯞꯂꯤꯕ ꯈꯣꯡꯊꯥꯡꯅꯤ ꯑꯣꯏꯍꯟꯒꯦ ꯂꯦꯞꯄꯅꯤ ꯊꯃꯣꯏꯒꯤ ꯂꯩꯔꯥꯡ ꯃꯍꯥꯛꯇꯣ ꯆꯦꯛꯁꯤꯟꯅ ꯁꯦꯟꯅꯖꯒꯦ ꯂꯦꯞꯄꯅꯤ ꯂꯩꯀꯣꯜ ꯃꯄꯨ ꯃꯍꯥꯛꯅ ꯑꯣꯏꯍꯟꯒꯦ ꯂꯦꯞꯄꯅꯤ ꯅꯪꯕꯨ ꯑꯩꯒꯤ ꯊꯃꯣꯏꯒꯤ ꯃꯕꯦꯝꯃ ꯃꯍꯥꯛꯇꯣ ꯉꯥꯟꯕ ꯃꯌꯨꯝ ꯍꯜꯂꯛꯄꯒ ꯃꯃꯥꯗ ꯉꯥꯁꯤꯡꯗꯨ ꯄꯤꯁꯤꯜꯂꯝ ꯃꯃꯥꯅ ꯍꯪꯕ ꯋꯥꯍꯪꯒꯤ ꯄꯥꯎꯈꯨꯝꯒ ꯄꯤꯔꯝꯗ ꯃꯥꯒꯤ ꯀꯥꯗ ꯆꯪꯂꯛꯂꯒ ꯃꯐꯤ ꯃꯔꯣꯜ ꯑꯆꯣꯠꯄꯗꯨ ꯍꯣꯡꯗꯣꯛꯂꯦ ꯍꯥꯏꯔꯒ ꯐꯃꯨꯡꯗ ꯍꯤꯞꯂꯤ ꯉꯥꯟꯕ ꯋꯥꯈꯜ ꯌꯥꯝꯅ ꯈꯜꯂꯤ ꯃꯥꯒꯤ ꯅꯨꯡꯁꯤꯕꯁꯤ ꯐꯣꯡꯗꯣꯛꯂꯒꯦꯁꯨ ꯈꯜꯂꯤ ꯑꯃꯨꯛꯁꯨ ꯀꯔꯝ ꯍꯥꯏꯒꯅꯤ ꯈꯜꯂꯤ ꯑꯗꯨꯕꯨ ꯍꯥꯏꯗꯕꯗꯤ ꯌꯥꯗꯦ ꯈꯜꯂꯤ ꯂꯩꯇꯥꯐꯝ ꯈꯪꯗꯦ ꯋꯥꯈꯜꯗꯣ ꯌꯥꯔꯛꯄ ꯌꯥꯔꯛꯇꯕꯗꯨꯗꯤ ꯂꯥꯏꯕꯛꯀꯤ ꯋꯥꯅꯤ ꯑꯩꯒꯤ ꯊꯃꯣꯏꯒꯤ ꯋꯥꯁꯤ ꯃꯉꯣꯟꯗ ꯐꯣꯡꯗꯣꯛꯂꯒꯦ ꯑꯁꯨꯝ ꯐꯨꯝꯖꯤꯜꯂꯒ ꯂꯩꯕꯁꯤ ꯊꯃꯣꯏꯁꯤ ꯄꯨꯕ ꯊꯥꯡꯕ ꯉꯝꯗ ꯋꯥꯔꯤ ꯅꯨꯡꯁꯤꯕ ꯀꯥꯏꯁꯦ ꯁꯨꯃꯥꯏꯅ ꯇꯧꯕ ꯑꯣꯏꯔꯤ ꯑꯁꯨꯛ ꯅꯨꯡꯁꯤꯕꯤ ꯃꯥꯏꯊꯣꯡ ꯄꯤꯛꯇ꯭ꯔꯨ ꯑꯁꯤꯕꯨ ꯑꯩꯅ ꯅꯍꯥꯟ ꯃꯈꯩ ꯃꯨꯟꯅ ꯌꯦꯡꯁꯤꯜꯂꯨꯗ꯭ꯔꯤ ꯁꯤꯅ ꯀꯔꯤꯒꯤꯅꯣ ꯑꯩꯁꯤꯁꯨ ꯄꯨꯔꯥ ꯕꯦꯔꯥꯒꯤ ꯃꯤꯅꯤ ꯀꯥꯟꯅꯗꯦ ꯍꯧꯖꯤꯛ ꯍꯦꯛꯇ ꯐꯣꯡꯂꯒꯦ ꯌꯥꯔꯛꯇ꯭ꯔꯕꯁꯨ ꯌꯥꯅꯕ ꯒꯤꯔꯤ ꯒꯤꯔꯤ ꯍꯦꯛꯇ ꯇꯛꯀꯦ ꯍꯦꯔꯥ ꯃꯥꯅ ꯌꯥꯕ꯭ꯔꯥ ꯑꯩꯁꯨ ꯑꯔꯩꯕ ꯋꯥꯈꯜ ꯂꯧꯁꯤꯡ ꯁꯤꯖꯤꯟꯅꯔꯒ ꯃꯥꯅ ꯑꯩꯁꯦ ꯑꯔꯣꯏꯕꯤ ꯅꯨꯡꯁꯤꯍꯟꯈꯤ ꯃꯣꯟꯗꯥ ꯅꯨꯡꯉꯥꯏꯅ ꯍꯤꯞꯂꯝꯕꯗꯒꯤ ꯅꯨꯡꯉꯥꯏꯕ ꯋꯥꯈꯜ ꯃꯔꯛꯇ ꯇꯨꯝꯈ꯭ꯔꯦ ꯅꯨꯄꯥꯁꯤ ꯁꯣꯝꯗꯅ ꯊꯣꯏꯕꯁꯨ ꯃꯁꯤꯒꯤ ꯃꯅꯥꯛꯇ ꯆꯥꯛꯈꯨꯝꯗ ꯆꯪꯂꯛꯂꯒ ꯉꯥꯗꯨ ꯃꯥꯅ ꯑꯣꯏꯅ ꯁꯦꯝꯂꯤ ꯅꯣꯡꯁꯨ ꯂꯦꯞꯇꯦ ꯑꯗꯨꯃꯛ ꯆꯥꯡ ꯑꯃꯗ ꯆꯨꯔꯤ ꯅꯣꯡ ꯆꯨꯕꯅꯤꯅ ꯉꯥ ꯑꯗꯨ ꯆꯥꯛꯈꯨꯝ ꯃꯆꯤ ꯑꯃꯗ ꯑꯗꯨꯝ ꯁꯦꯝꯂꯤ ꯊꯣꯏꯕ ꯉꯥ ꯁꯦꯝꯅ ꯑꯦꯟꯁꯥꯡ ꯁꯦꯝꯂꯤꯕ ꯃꯆꯦꯗ ꯑꯣꯟꯁꯤꯟꯅ ꯍꯥꯏꯔꯛꯏ ꯏꯆꯦ ꯍꯤ ꯍꯣꯟꯕꯗꯨꯕꯨ ꯋꯥꯕ꯭ꯔꯥ ꯂꯩꯅꯥ ꯅꯣꯛꯂꯒ ꯋꯥꯗꯦꯗ ꯊꯣꯏꯕ ꯃꯥꯏꯊꯣꯡ ꯑꯗꯨ ꯈꯔ ꯍꯟꯖꯤꯟꯅ ꯑꯃꯨꯛꯁꯨ ꯍꯥꯏꯔꯛꯏ ꯋꯥꯔꯝꯅꯤ ꯑꯩꯁꯨ ꯈꯪꯏ ꯅꯨꯡꯁꯥ ꯃꯔꯛꯇꯨꯗ ꯏꯆꯦ ꯌꯥꯝꯅ ꯋꯥꯔꯝꯅꯤ ꯏꯆꯦ ꯅꯪ ꯍꯤ ꯍꯣꯟꯕꯗꯨ ꯇꯣꯛꯂꯨ ꯀꯩꯗꯧꯒꯦ ꯑꯩ ꯏꯆꯦꯅ ꯅꯣꯡꯖꯨ ꯅꯨꯡꯁꯥ ꯃꯔꯛꯇ ꯍꯤ ꯍꯣꯟꯕꯅꯤꯅ ꯇꯧꯔꯤꯗꯨ ꯅꯨꯡꯉꯥꯏꯇꯦ ꯑꯩꯁꯨ ꯆꯥꯎꯔꯦ ꯑꯩ ꯑꯣꯏꯅ ꯁꯦꯜ ꯇꯥꯟꯕ ꯆꯠꯂꯒꯦ ꯏꯆꯦ ꯂꯦꯡꯗꯅ ꯌꯨꯝꯗ ꯂꯩꯌꯨ ꯂꯩꯅꯥ ꯃꯧꯄꯥꯒꯤ ꯋꯥꯗꯨꯗ ꯃꯄꯨꯛꯅꯤꯡ ꯅꯨꯡꯁꯤꯈ꯭ꯔꯦ ꯏꯃꯨꯡꯁꯤꯗ ꯃꯍꯥꯛꯄꯨ ꯅꯨꯡꯁꯤꯖꯕ ꯃꯤꯁꯛ ꯑꯃ ꯂꯩꯔꯤ ꯈꯜꯂꯨꯕꯗ ꯍꯦꯟꯅ ꯃꯍꯥꯛ ꯃꯄꯨꯛꯅꯤꯡ ꯅꯨꯡꯁꯤꯕ ꯍꯦꯜꯂꯤ ꯑꯗꯨꯕꯨ ꯀꯔꯤꯁꯨ ꯇꯧꯗꯕ ꯁꯥꯗꯨꯅ ꯈꯖꯤꯛ ꯅꯣꯛꯂꯒ ꯈꯨꯝꯃꯛꯏ ꯏꯆꯦ ꯀꯩꯁꯨ ꯋꯥꯗꯦꯀꯣ ꯏꯄ꯭ꯋꯥꯗꯤ ꯑꯉꯥꯡ ꯑꯣꯏꯔꯤ ꯃꯄꯥꯜ ꯊꯣꯛꯇꯅ ꯁꯦꯟ ꯇꯥꯟꯕ ꯃꯇꯝ ꯑꯣꯏꯗ꯭ꯔꯤ ꯍꯌꯦꯡꯋꯥꯏ ꯅꯪꯅ ꯄꯥꯈꯪ ꯐꯥꯔꯀꯥꯟꯗꯅꯦ ꯃꯗꯨꯗ ꯑꯣꯏꯅ ꯁꯦꯜ ꯃꯌꯥꯝ ꯇꯥꯜꯂꯒ ꯏꯃꯥꯕꯨ ꯅꯨꯡꯉꯥꯏꯅ ꯊꯝꯃꯨ ꯍꯧꯖꯤꯛꯀꯤꯗꯤꯅꯦ ꯅꯪ ꯑꯉꯥꯡ ꯌꯥꯝ ꯑꯣꯏꯔꯤ ꯊꯣꯡꯖꯤꯜꯗ ꯇꯨꯃꯤꯟꯅ ꯋꯥꯔꯤ ꯇꯥꯔꯝꯕ ꯃꯤꯈꯨꯕꯤ ꯆꯥꯛꯈꯨꯝꯗ ꯆꯪꯂꯛꯂꯒ ꯑꯍꯩ ꯑꯄꯥ ꯁꯥꯗꯅ ꯉꯥꯡꯕ ꯍꯧꯔꯛꯏ ꯊꯣꯏꯕ ꯁꯦꯔꯥꯟ ꯇꯨꯔꯥꯟ ꯋꯥ ꯌꯥꯝꯅ ꯉꯥꯡꯒꯅꯨ ꯅꯪ ꯑꯉꯥꯡꯅꯤ ꯀꯅꯥꯅ ꯅꯪꯉꯣꯟꯗ ꯁꯦꯜ ꯇꯥꯟꯕ ꯆꯠꯂꯨ ꯍꯥꯏꯅ ꯏꯟꯁꯤꯟꯒꯦ ꯊꯣꯏꯕ ꯉꯥ ꯁꯦꯝꯂꯝꯕꯗꯨ ꯂꯦꯝ ꯀꯔꯤꯁꯨ ꯈꯟꯗ ꯅꯣꯛꯂꯒ ꯈꯨꯝꯃꯛꯏ ꯁꯨꯝ ꯍꯥꯏꯕꯅꯤꯗ ꯀꯅꯥꯅꯁꯨ ꯏꯟꯁꯤꯟꯗꯦ ꯃꯤꯠꯈꯨꯕꯤ ꯀꯔꯤꯁꯨ ꯈꯨꯝꯂꯛꯈꯤꯗ꯭ꯔꯦ ꯐꯥꯜ ꯑꯃ ꯆꯤꯡꯊꯣꯛꯇꯨꯅ ꯉꯥ ꯁꯦꯝꯂꯤꯕ ꯃꯧꯄꯥꯒꯤ ꯃꯅꯥꯛꯇ ꯐꯝꯊꯔꯛꯏ ꯊꯣꯏꯕ ꯃꯆꯦꯗ ꯍꯥꯏꯐꯦꯠ ꯌꯦꯡ ꯍꯥꯏꯔꯛꯏ ꯁꯤ ꯌꯥꯏ ꯁꯤꯗ ꯐꯝꯗꯣꯏ ꯁꯔꯨꯛ ꯏꯆꯦꯅ ꯁꯦꯝꯂꯤ ꯁꯥꯔꯤꯁꯦ ꯈꯔ ꯌꯥꯎꯕꯤꯔꯨꯁꯨ ꯃꯤꯠꯈꯨꯕꯤ ꯂꯩꯅꯥꯔꯣꯝꯗ ꯍꯥꯏꯐꯦꯠ ꯌꯦꯡꯂꯝꯂꯒ ꯊꯧꯁꯥꯗꯨ ꯈꯨꯝꯃꯛꯏ ꯑꯁꯤꯈꯛꯁꯤꯕꯨ ꯃꯥꯏ ꯁꯦꯝꯖꯅꯤ ꯊꯣꯏꯕ ꯋꯥꯗꯤ ꯉꯥꯡꯅꯤꯡꯗ꯭ꯔꯕꯅꯤ ꯑꯗꯨꯕꯨ ꯁꯤꯃꯗꯤ ꯃꯍꯥꯛ ꯍꯥꯏꯔꯛꯏ ꯆꯦ ꯌꯥꯏ ꯅꯪ ꯇꯟꯃꯜꯂꯤꯀꯣ ꯍꯌꯦꯡꯋꯥꯏ ꯅꯌꯨꯝ ꯄꯥꯟꯕ ꯆꯟꯅꯔꯣꯏ ꯃꯤꯈꯨꯕꯤ ꯁꯥꯎꯔꯞꯅ ꯈꯨꯝꯃꯛꯏ ꯉꯥꯏꯍꯥꯛꯇ ꯐꯝꯕꯁꯦ ꯐꯝꯐꯝꯒꯤ ꯍꯦꯛ ꯈꯪꯗꯦ ꯑꯋꯣꯏꯕ ꯆꯠꯆꯈ꯭ꯔꯒꯦ ꯁꯤ ꯍꯥꯏꯗꯨꯅ ꯐꯝꯂꯝꯕꯗꯒꯤ ꯍꯧꯒꯠ ꯆꯥꯛꯈꯨꯝꯗꯒꯤ ꯊꯣꯛꯂꯒꯦ ꯈꯟ ꯃꯈꯣꯡꯗꯨ ꯊꯥꯡꯗꯨꯅ ꯊꯣꯛꯂꯛꯄ ꯍꯧꯏ ꯇꯨꯃꯤꯟꯅꯒ ꯆꯠꯈꯤꯕ ꯅꯠꯇꯦ ꯃꯆꯤꯜ ꯄꯩꯊꯣꯛ ꯇꯥꯖꯔꯁꯅꯨ ꯃꯇꯥꯒꯨꯝ ꯁꯤꯃꯁꯨ ꯍꯥꯏꯔꯝꯃꯤ ꯑꯣꯖꯥ ꯐꯔꯕꯅꯤꯅ ꯑꯉꯥꯡꯁꯤꯁꯨꯅꯦ ꯋꯥ ꯉꯥꯡꯕꯗꯤ ꯌꯥꯝꯅ ꯍꯩꯔꯦ ꯉꯥꯗꯨ ꯁꯦꯝꯕ ꯂꯣꯏꯔ ꯍꯥꯏꯔꯛꯎ ꯑꯦꯟꯁꯥꯡꯗꯣ ꯉꯁꯤꯗꯤꯅꯦ ꯑꯩꯅ ꯊꯣꯡꯅꯤ ꯅꯪꯅ ꯊꯣꯡꯕ ꯑꯦꯟꯁꯥꯡꯁꯦ ꯍꯥꯎꯇꯦ ꯆꯥꯕ ꯌꯥꯗꯦ ꯉꯥꯡꯗꯨꯅ ꯊꯣꯛꯈ꯭ꯔꯦ ꯃꯤꯈꯨꯕꯤ ꯄꯣꯛꯃꯤꯟꯅꯒꯦꯔꯥ ꯄꯣꯛꯃꯤꯟꯅꯗꯕ ꯑꯣꯏꯒꯦꯔꯥ ꯂꯩꯅꯥꯁꯤ ꯃꯥꯒꯤꯗꯤ ꯃꯊꯛꯀꯤ ꯑꯍꯟꯅꯤ ꯃꯆꯦꯅꯤ ꯑꯗꯨꯕꯨ ꯅꯣꯡꯃꯇ ꯏꯆꯦ ꯍꯥꯏꯅ ꯃꯆꯤꯜꯗꯒꯤ ꯀꯧꯈꯤꯗ꯭ꯔꯤ ꯅꯨꯡꯁꯤꯔꯦ ꯃꯥꯅ ꯂꯩꯅꯥꯕꯨ ꯃꯆꯦꯅꯤꯅꯁꯨ ꯈꯟꯗꯦ ꯈꯪꯂꯤꯕꯅꯤ ꯄꯨꯝꯅꯃꯛ ꯃꯥꯁꯨ ꯃꯤꯅꯤ ꯆꯥꯛ ꯆꯥꯔꯤꯕ ꯐꯤ ꯁꯦꯠꯂꯤꯕ ꯃꯤꯅꯤ ꯀꯔꯤꯒꯤꯗꯤ ꯈꯪꯂꯣꯏ ꯑꯗꯨꯕꯨ ꯃꯍꯥꯛ ꯀꯔꯤꯁꯨ ꯍꯥꯏꯗꯦ ꯃꯇꯤꯛ ꯅꯠꯇꯦ ꯃꯥꯒꯤ ꯍꯧꯖꯤꯛꯁꯨ ꯉꯥꯡꯂꯝꯂꯤꯕꯁꯤꯡꯗꯨ ꯇꯥꯔꯁꯨ ꯇꯥꯗꯕꯒꯨꯝꯅ ꯇꯨꯃꯤꯟ ꯃꯥꯒꯤ ꯇꯧꯐꯝ ꯊꯣꯛꯄ ꯇꯧꯗꯨꯅ ꯂꯩ ꯊꯣꯏꯕ ꯃꯆꯦ ꯂꯩꯅꯥꯗ ꯌꯦꯡ ꯇꯞꯅ ꯍꯥꯏꯔꯛꯏ ꯏꯆꯦ ꯅꯪꯁꯨ ꯆꯦ ꯌꯥꯏꯁꯤ ꯈꯔ ꯉꯥꯡꯕ ꯌꯥꯕꯅꯤ ꯃꯥꯅ ꯏꯆꯦꯗ ꯉꯥꯡꯂꯤ ꯁꯛꯂꯤ ꯃꯌꯥꯝꯁꯦ ꯈꯔꯗꯤ ꯍꯦꯟꯃꯜꯂꯤ ꯏꯃꯥꯁꯨ ꯃꯉꯥꯏ ꯀꯔꯤꯁꯨ ꯍꯥꯏꯗꯦ
ꯑꯁꯤꯒꯨꯝꯕ ꯊꯛꯁꯤ ꯈꯥꯁꯤ ꯈꯪꯗꯕꯁꯦ ꯑꯩꯗꯤ ꯌꯥꯅꯤꯡꯗꯦ ꯕꯕꯥ ꯂꯩꯔꯝꯂꯕꯗꯤ ꯑꯩꯈꯣꯏꯁꯦ ꯌꯥꯏꯁꯦ ꯅꯍꯥꯟꯅ ꯋꯥꯔꯛꯈ꯭ꯔꯗꯧꯅꯤ ꯋꯥꯔꯛꯄꯤꯅꯕ ꯂꯩꯇꯕꯁꯤꯗ ꯃꯥ ꯀꯥ ꯌꯥꯝ ꯍꯦꯜꯂꯤ ꯂꯩꯅꯥ ꯇꯥꯈꯤꯅꯤ ꯈꯟ ꯄꯥꯈꯠꯅ ꯃꯧꯄꯥꯗ ꯆꯩꯔꯛꯏ ꯏꯕꯨꯡꯉꯣ ꯇꯥꯈꯤꯅꯤꯅꯦ ꯅꯪꯕꯣ ꯍꯧꯖꯤꯛꯇꯁꯨ ꯁꯥꯎꯗꯨꯅ ꯆꯪꯈ꯭ꯔꯤꯕꯗꯨꯅꯤ ꯅꯪꯁꯨ ꯎꯍꯧꯔꯤꯕ ꯅꯠꯇ꯭ꯔꯣ ꯅꯪꯅ ꯉꯥꯡꯂꯤ ꯃꯌꯥꯝꯗꯣ ꯑꯃꯨꯛ ꯇꯥꯔꯗꯤꯅꯦ ꯃꯅꯥ ꯄꯥꯏꯕ ꯌꯥꯗ ꯁꯥꯎꯈ꯭ꯔꯅꯤꯅꯦ ꯊꯣꯏꯕ ꯁꯦꯝꯕ ꯂꯣꯏꯔꯕ ꯉꯥ ꯑꯗꯨ ꯃꯁꯤꯒꯤ ꯅꯥꯛꯇ ꯄꯨꯔꯛꯇꯨꯅ ꯊꯝꯂꯒ ꯍꯥꯏꯔꯛꯏ ꯇꯥꯖꯁꯅꯨ ꯃꯌꯦꯛꯅꯤ ꯑꯩꯅ ꯍꯥꯏꯔꯤꯕꯁꯤ ꯉꯥꯁꯤꯁꯨ ꯏꯆꯦ ꯑꯩꯅ ꯊꯣꯡꯂꯕꯗꯤꯅꯦ ꯆꯥꯕ ꯌꯥꯔꯔꯣꯏ ꯑꯗꯨꯅ ꯏꯆꯦꯅ ꯑꯣꯏꯅ ꯊꯣꯡ ꯂꯩꯅꯥ ꯅꯣꯛꯐꯦꯠ ꯇꯧꯅ ꯈꯨꯝꯃꯤ ꯃꯆꯤꯜꯅ ꯊꯣꯛꯅ ꯍꯥꯏꯔꯝꯂꯕꯗꯨꯗꯤ ꯅꯆꯦ ꯑꯩꯅ ꯊꯣꯡꯒꯦꯅ ꯑꯁꯤꯗ ꯑꯩꯅ ꯀꯃꯥꯏ ꯊꯣꯡꯗꯣꯏꯅꯣ ꯀꯩꯁꯨ ꯈꯜꯂꯨꯅꯨꯗ ꯏꯄ꯭ꯋꯥꯁꯤꯗꯤ ꯃꯥꯏ ꯍꯥꯎꯖꯅꯤ ꯆꯪꯉꯣ ꯆꯪꯉꯣ ꯅꯪꯒꯤ ꯀꯥꯗ ꯅꯣꯡꯅꯒ ꯇꯥꯕꯅꯦ ꯐꯃꯨꯡꯗ ꯂꯨꯝꯅ ꯂꯩꯔꯨꯁꯣ ꯏꯆꯦ ꯆꯥꯛ ꯂꯣꯏꯔꯒ ꯀꯧꯔꯛꯂꯒꯦ ꯊꯣꯏꯕ ꯃꯥꯁꯨ ꯃꯁꯤꯒꯤ ꯀꯥꯗ ꯆꯪꯈ꯭ꯔꯤ ꯂꯩꯅꯥꯁꯨ ꯆꯐꯨ ꯑꯗꯨ ꯌꯥꯏꯁꯤꯜꯂꯝꯂꯒ ꯃꯤꯠꯈꯨꯕꯤꯒꯤ ꯃꯅꯥꯛꯇ ꯆꯪꯂꯛꯇꯨꯅ ꯍꯥꯏꯔꯤ ꯅꯅꯥꯎ ꯆꯥꯛꯇꯤ ꯂꯣꯏꯔꯝꯂꯕꯅꯤ ꯑꯦꯟꯁꯥꯡ ꯊꯣꯡꯒꯦ ꯍꯥꯏꯗꯨꯅꯅꯦ ꯏꯆꯦꯅ ꯃꯔꯣꯏ ꯃꯄꯥꯡ ꯁꯦꯝꯂꯒ ꯊꯝꯂꯝꯂꯕꯅꯤ ꯊꯣꯡꯅꯅꯕ ꯇꯧꯔꯨꯔꯣ ꯏꯃꯥ ꯍꯜꯂꯛꯄꯒ ꯆꯥꯕ ꯌꯥꯅꯕ ꯃꯤꯠꯈꯨꯕꯤ ꯃꯁꯥꯗꯨ ꯐꯃꯨꯡꯗ ꯍꯤꯞꯂꯝꯕꯗꯒꯤ ꯐꯝꯂꯒ ꯏꯁꯨꯛ ꯁꯨꯛꯅ ꯀꯨꯝꯂꯛꯏ ꯍꯥꯏꯗ꯭ꯔꯁꯨ ꯈꯪꯉꯤ ꯆꯠꯂꯣ ꯌꯥꯔꯦ ꯂꯩꯅꯥ ꯀꯔꯤꯁꯨ ꯈꯨꯝꯂꯝꯗ ꯁꯟꯙ꯭ꯌꯥꯒꯤ ꯂꯥꯏ ꯊꯧꯃꯩ ꯊꯥꯅꯕ ꯁꯦꯝ ꯁꯥꯈ꯭ꯔꯤ ꯁꯣꯝꯗ ꯈꯝꯕ ꯃꯊꯥ ꯁꯥꯏ ꯃꯉꯣꯟꯗ ꯂꯦꯞꯂꯒ ꯇꯥꯔꯤꯕ ꯅꯣꯡꯁꯤꯡ ꯑꯗꯨꯗ ꯌꯦꯡ ꯁꯥꯎꯔꯞꯅ ꯃꯆꯤꯜꯗ ꯁꯣꯏ ꯃꯁꯤꯒꯤ ꯅꯣꯡꯁꯦ ꯑꯣꯟꯊꯣꯛꯅꯁꯨ ꯌꯦꯠꯂꯤꯗ ꯑꯩꯅ ꯁꯣꯝꯗ ꯉꯁꯤ ꯅꯨꯃꯤꯗꯥꯡ ꯇꯧꯒꯦ ꯈꯜꯂꯤꯕ ꯊꯕꯛꯁꯤꯡꯁꯦ ꯄꯥꯡꯊꯣꯛꯀꯦ ꯈꯜꯂꯤ ꯑꯗꯨꯒ ꯅꯣꯡ ꯅꯪꯅ ꯑꯃꯨꯛ ꯑꯩꯒꯤ ꯊꯕꯛꯇ ꯑꯄꯟꯕ ꯄꯤꯔꯤ ꯇꯟꯖꯥꯗꯨꯗ ꯏꯃꯨꯡꯗꯒꯤ ꯇꯥꯊꯣꯠꯀꯤ ꯈꯣꯟꯖꯦꯜꯅ ꯃꯥꯕꯨ ꯀꯧꯔꯛꯂꯤꯕꯗꯨ ꯇꯥꯔꯤ ꯈꯝꯕ ꯃꯆꯤꯜꯗ ꯃꯨꯔꯨꯝ ꯃꯨꯔꯨꯝ ꯁꯣꯟ ꯃꯥꯒꯤ ꯅꯨꯄꯤꯒꯤ ꯅꯥꯛꯇ ꯆꯪꯂꯛꯏ ꯇꯥꯊꯣꯠ ꯃꯩꯈꯨ ꯃꯔꯛꯇ ꯆꯥꯛ ꯊꯣꯡꯂꯝꯃꯤ ꯈꯝꯕꯅ ꯀꯔꯤꯅꯣ ꯃꯃꯥ ꯋꯥꯈꯜ ꯉꯥꯏꯍꯥꯛ ꯈꯟꯕꯁꯤꯗ ꯅꯪꯅ ꯑꯃꯨꯛ ꯌꯦꯠꯂꯤꯕꯁꯤꯅ ꯀꯔꯤ ꯍꯥꯏꯅꯤꯡꯉꯦ ꯄ꯭ꯔꯞ ꯄ꯭ꯔꯞ ꯍꯥꯏꯌꯨ ꯇꯥꯊꯣꯠ ꯏꯁꯧ ꯂꯥꯡꯗꯨꯅ ꯄꯥꯈꯣꯟ ꯄꯤꯔꯛꯏ ꯍꯣ ꯋꯥꯈꯜꯒ ꯀꯣꯟꯅ ꯈꯟꯕꯤꯔꯣ ꯏꯇꯦꯡ ꯈꯖꯤꯛꯇ ꯄꯥꯡꯕꯤꯌꯣ ꯑꯩ ꯆꯥꯛꯁꯤ ꯏꯊꯟꯇꯅ ꯊꯣꯡꯕꯁꯤ ꯂꯣꯏꯁꯤꯟꯕ ꯉꯝꯂꯣꯏꯗꯧꯔꯤ ꯁꯤꯡꯁꯤꯁꯨ ꯆꯥꯛꯇ꯭ꯔꯦ ꯇꯧꯔꯤꯁꯦ ꯈꯝꯕ ꯃꯈ꯭ꯋꯥꯡꯗ ꯃꯦꯠꯂꯒ ꯈꯨꯝꯃꯛꯏ ꯀꯔꯤꯕ ꯇꯧꯅꯨ ꯇꯧꯅꯨ ꯇꯧꯅꯨꯀꯣ ꯇꯧꯅꯨ ꯍꯥꯏꯔꯤꯁꯤꯅꯤ ꯑꯩꯕꯨ ꯅꯈꯥꯒꯤ ꯑꯉꯥꯡꯗꯧꯅ ꯈꯜꯂꯛꯀꯅꯨꯅꯦ ꯐꯔꯁꯨ ꯐꯠꯇ꯭ꯔꯁꯨ ꯑꯩꯁꯦ ꯅꯄꯨꯔꯣꯏꯕꯅꯤ ꯇꯥꯊꯣꯠ ꯃꯃꯤꯠ ꯄꯩꯅ ꯌꯦꯡꯗꯨꯅ ꯍꯥꯏꯔꯛꯏ ꯀꯔꯤꯅꯣ ꯃꯄꯥ ꯑꯩꯕꯨ ꯀꯔꯤ ꯑꯀꯥꯏꯕ ꯋꯥ ꯍꯥꯏꯈ꯭ꯔꯒꯦ ꯁꯤꯡꯁꯦ ꯁꯦꯟꯅꯕꯗ ꯑꯦꯟꯁꯥꯡꯁꯤ ꯁꯦꯝꯕ ꯉꯝꯗ꯭ꯔꯦ ꯏꯇꯦꯡ ꯈꯖꯤꯛꯇ ꯄꯥꯡꯕꯤꯌꯨ ꯍꯥꯏꯕꯁꯤꯕꯨ ꯀꯌꯥꯝ ꯀꯥꯏꯔꯒꯦ ꯌꯥꯝꯅ ꯀꯥꯏꯔꯒꯅꯅꯦ ꯆꯥꯛꯁꯤ ꯆꯥꯔꯔꯣꯏꯁꯤ ꯍꯥꯏꯕ꯭ꯔో ꯈꯝꯕ ꯃꯥꯒꯤ ꯅꯨꯄꯤꯅ ꯍꯥꯏꯔꯤꯕꯗꯨꯒ ꯊꯋꯥ ꯋꯥꯁꯥꯗ ꯆꯥꯛꯈꯨꯝꯗꯒꯤ ꯊꯣꯛꯄ ꯍꯧꯏ ꯆꯠꯅ ꯆꯠꯅ ꯁꯤꯃꯈꯛ ꯍꯥꯏꯔꯝꯃꯤ ꯅꯪꯅ ꯊꯣꯛꯄ ꯇꯧ ꯑꯗꯨꯒꯨꯝꯕ ꯊꯕꯛꯇꯣ ꯑꯩ ꯍꯩꯅꯗꯦ ꯈꯪꯂꯤꯕ ꯅꯠꯇ꯭ꯔꯣ ꯁꯤ ꯍꯥꯏꯔꯝ ꯈꯝꯕ ꯆꯥꯛꯈꯨꯝꯗꯒꯤ ꯊꯣꯛꯈ꯭ꯔꯤ ꯇꯥꯊꯣꯠ ꯂꯩꯔꯪ ꯃꯅꯥꯛ ꯑꯗꯨꯗ ꯃꯈꯣꯡ ꯁꯥꯡꯅ ꯇꯤꯡꯊꯣꯛꯂꯒ ꯁꯥꯎꯅ ꯂꯥꯍꯧꯏ ꯍꯣ ꯉꯝꯗ꯭ꯔꯦ ꯊꯕꯛ ꯄꯨꯝꯕ ꯏꯇꯣꯝꯇꯅ ꯇꯧ ꯍꯥꯏꯕꯁꯤꯕꯨ ꯅꯪꯕꯨ ꯀꯔꯝꯕ ꯅꯤꯄꯥꯅꯣ ꯆꯥꯛꯀ ꯑꯃꯠꯇ ꯊꯣꯡꯂꯣꯏ ꯅꯁꯥꯅ ꯊꯣꯡꯂꯒ ꯑꯣꯏꯅ ꯆꯥꯎ ꯆꯥꯛꯀ ꯍꯥꯞꯂꯣꯏ ꯅꯪꯒꯤ ꯁꯔꯨꯛ ꯋꯥꯈꯜꯗꯨꯅ ꯅꯕꯨꯛ ꯊꯟꯕ꯭ꯔ ꯌꯦꯡꯕꯤꯔꯣ ꯅꯨꯄꯤ ꯑꯩꯈꯣꯏꯁꯤꯕꯨ ꯆꯥꯛ ꯊꯣꯡꯅꯕ ꯐꯤ ꯁꯨꯅꯕ ꯈꯛ ꯂꯩꯕ꯭ꯔꯣ ꯍꯣ ꯑꯩꯈꯣꯏꯁꯨ ꯃꯤꯅꯦ ꯆꯔꯨꯅ ꯁꯥꯕ ꯂꯥꯏ ꯐꯤꯗꯤꯕꯤ ꯅꯠꯇꯦ ꯇꯥꯊꯣꯠ ꯑꯗꯨꯃꯛ ꯏꯁꯧ ꯂꯥꯡꯏ ꯂꯦꯞꯇꯦ ꯃꯥꯒꯤ ꯏꯁꯧ ꯈꯝꯕꯁꯨ ꯃꯥꯒꯤ ꯅꯨꯄꯤꯒꯤ ꯏꯁꯧꯗꯨ ꯇꯥꯕ ꯉꯝꯂꯛꯇ꯭ꯔꯕꯗ ꯇꯨꯃꯤꯟ ꯆꯥꯛꯈꯨꯝꯗ ꯑꯃꯨꯛ ꯆꯪꯂꯛꯂꯒ ꯄꯨꯈꯝꯗ ꯍꯥꯞꯇꯨꯅ ꯊꯝꯂꯤꯕ ꯌꯣꯡꯆꯥꯛꯇꯨ ꯍꯣꯏ ꯃꯥꯏ ꯀꯔꯤꯁꯨ ꯍꯥꯏꯗ ꯈꯦꯠꯄ ꯍꯧꯈ꯭ꯔꯤ ꯑꯗꯨꯗꯇ ꯇꯥꯊꯣꯠꯀꯤ ꯏꯁꯧꯁꯨ ꯂꯦꯞꯈ꯭ꯔꯤ ꯁꯣꯝꯗꯅ ꯉꯥ ꯊꯣꯡꯕꯅꯦꯅ ꯇꯧꯔꯤꯕꯗꯨ ꯆꯥꯕ ꯑꯃꯠꯇ ꯌꯥꯗ꯭ꯔꯤ ꯊꯨꯝ ꯃꯣꯔꯣꯛ ꯇꯣꯉꯥꯟ ꯇꯣꯉꯥꯟꯅ ꯇꯥꯔꯤ ꯉꯥꯗꯨꯁꯨ ꯄꯨꯡꯇꯣꯏ ꯇꯣꯏ ꯍꯦꯟꯕꯤ ꯀꯩꯊꯦꯜꯗꯒꯤ ꯆꯥꯛ ꯂꯥꯝꯂꯒ ꯍꯜꯂꯛꯄꯒ ꯍꯥꯎꯇ꯭ꯔꯤꯕ ꯑꯦꯟꯁꯥꯡꯗꯨꯒ ꯃꯍꯥꯛ ꯈꯣꯏꯗꯧ ꯍꯩꯒꯠꯇꯅ ꯁꯥꯎꯅꯤꯡꯂꯛꯏ ꯃꯆꯥ ꯃꯤꯠꯈꯨꯕꯤꯅ ꯊꯣꯡꯂꯤ ꯍꯥꯏꯕꯗꯤ ꯈꯪꯗꯕꯅ ꯂꯩꯅꯥꯅ ꯊꯣꯡꯂꯤꯅꯤ ꯈꯟ ꯆꯥꯔꯝꯕ ꯆꯥꯛ ꯄꯨꯈꯝꯒꯗꯨ ꯐꯠ ꯏꯟꯊꯣꯛꯂꯒ ꯈꯨꯖꯥꯝ ꯂꯩꯔꯤꯕꯗꯨꯗ ꯃꯈꯨꯠꯇꯨ ꯖꯣꯔꯣ ꯖꯣꯔꯣ ꯍꯥꯝꯂꯒ ꯃꯈꯨꯠ ꯃꯆꯨꯝꯗꯨ ꯇꯨꯃꯤꯟ ꯆꯥꯛ ꯆꯥꯔꯤꯕꯤ ꯂꯩꯅꯥꯗ ꯐꯠ ꯀꯟꯁꯤꯜꯂꯒ ꯁꯥꯎꯅ ꯍꯥꯏꯔꯛꯏ ꯏꯟꯁꯥꯡꯕꯨ ꯀꯅꯥꯅ ꯁꯨꯃꯥꯏꯅ ꯊꯣꯡꯅꯒꯦ ꯅꯪ ꯇꯧꯒꯦ ꯌꯥꯎꯅ ꯇꯧꯕ ꯑꯃ ꯌꯥꯎꯔꯤ ꯏꯕꯦꯝꯃ ꯆꯥꯛꯁꯦ ꯊꯣꯡꯅꯤꯡꯗ꯭ꯔꯕꯁꯨ ꯊꯣꯡꯅꯤꯡꯗꯦ ꯁꯦꯡꯅ ꯑꯗꯨꯝ ꯍꯥꯏꯌꯨꯅꯦ ꯊꯕꯛ ꯍꯜꯂꯛꯂꯒ ꯑꯩ ꯑꯗꯨꯝ ꯊꯣꯡꯒꯦ ꯑꯁꯨꯛ ꯍꯥꯎꯇꯅ ꯊꯣꯡꯕ ꯏꯟꯁꯥꯡꯁꯤ ꯆꯥꯒꯗꯕꯒꯤ ꯁꯔꯨꯛ ꯋꯥꯔꯕꯁꯨ ꯋꯥꯅ ꯊꯕꯛ ꯍꯜꯂꯛꯂꯒꯅꯦ ꯏꯈꯨꯠꯁꯤꯅ ꯍꯥꯎꯅ ꯊꯣꯡꯂꯒ ꯆꯥꯖꯒꯦ ꯂꯩꯅꯥ ꯆꯥꯛ ꯆꯥꯔꯝꯕꯒ ꯈꯪꯂꯦꯞ ꯂꯦꯞ ꯃꯈꯨꯠꯅ ꯆꯣꯡꯂꯛꯂꯤꯕ ꯏꯁꯤꯡ ꯃꯔꯤꯛꯁꯤꯡꯗꯣ ꯇꯞꯅ ꯇꯩꯊꯣꯛꯁꯤ ꯑꯗꯨ ꯀꯤꯔꯦ ꯃꯍꯥꯛ ꯀꯤꯃꯟꯕꯅ ꯍꯣꯏ ꯃꯥꯏ ꯍꯥꯏꯕꯁꯨ ꯉꯝꯗ꯭ꯔꯤ
Thoiba mamagi mataududa sauna mamit mana langthokduna mamada hairi. Kaino ima na tawridubo. Ensangsi isina thongmo nati. Isi aina thongmani. Mitkubi mana asum saduna hairi. Aina thonglasu thumorokti asina thakpani. Thoiba masigi adu oida padaba mataududa hana saurambadagi amukki hena sauna machida hairi. Siyai, oida badu ngangni dubu tandro. Nasana haitradi mingona takhalaga thongba kaidoge. Hausiktada soiragi siyada taine kaigino. Siyai na ngasai sakhumdagi isiyada khon athiba nganglaga tanthorkodo. Ai tahoribani. Mitkubi khajik ikai. Maupana mana tawkiba singdo hairakpaduda masi lainana di nga thongba takpigi haidana sangjarakibani. Mana tabu ai apa saduna masibu makhagi angangum saiduna sakhumdagi thokankibani. Adubu mamagi masani ngamnaba adumak khumai. Angang nang kai khangya. Henbi machani bu khamdoktuna hairi. Yare se Mitkubi, nangsu yare. Thoiba nangsu yare. Ima su sak laman baduda khajik sauning lore. Soi khredana. Pangna dum sare singa sidi. Imana hayenga mung lairak thonglaga hauna saba haiduni. Henbi macha Mitkubi na thongmani haibaduda sauramba kata loinamak phakrabani. Lainana thonglamba oirabadi samlang phoiraga warake khankiban. Karamba mamano asuk puksel pikpi mama sibu. Lainagini haidana mathamoida nungsiba machet ama faudi haibamak ya. Henbigi maung matawsina adumak takbani. Adunabu sialgo anabang ngamlibani. Karisu laitaba sial karaduga. Thoiba sawadi yamna sawningi. Adu masu wa makha tarakidri. Tuminna ironba yauribaduga saktu karisu haida kit namduna chakri. Nga thongbadudadi makhutna sukludri. Mama macha anidusu tumin chak sakri. Matu shonmi matani saktuda makhutna soktriba. Mapi naubi mahakni karigidi sintaroi marupni mahakidi pirang mahakna. Sahi kayagi mamangdagi marup oikrabani. Laina tumin mi takni kan sintarakliba pirang singdo makhutna taithoi. Hoiba machidadi yenglakta tapna hairi. Ise, sakto saro, nabuk thalam kiroi, sakto khara sasilo. Laina umaupada haifit yeng tapna hairi. Okle isi okle. Nangdum puk thanaba sasilo. Thoiba mangakto khajik nongkhat masiri yenglai. Adum khangle kapli haibado. Hoi mai karisu haida sak sarambadagi makhut ka hamda masigi nakta sangsin mangda lengda lairiba pukhamdudagi sak hara kotha ironbadu khajik hap kabak to laga karisu hoi mai su haida machide ili. Laina nungsiba mawpada yenglai khamba yada pirang mahaksu sintarakli. Thoiba nokfet tauna saksi saro haibagum mga khajik ilai. Laina maupana nungsini ilakliba sakhomdo saroigi ngamdri. Sintarakliba pirangdo makhutna fattay thuklaga momon khajik no sakto tapna sai. Hamduna mamisuk munna yenglamba Mitkubi yengba ngamlaktraduna sak sarambadu akhuttu fat hamtuklaga saumnaina hawgatuna thokri. Henbi machagi mityengi atra khangbagira. Masu makhuto hamdok kariso hayramda machagi matung inaduna thokri. Machil maupa aniyudi sak samina hoi. Mitkubi magi kada sanglaga famongda ngihek phamtha sauna machilda soli. Nang namun bani, aigi haraubad nungaiba pomba nang namun kibani. Muli ngasisu nang na aigi irim kaki inaubo. Nang ipamdagi muli, ay na tuminna layni kanbra. Haina Mitkubi mapi sintarakli. Sintarakli ba mapido makuna fattay thoi. Asawa na masapo manikli mahak. Tanjado da mama oibidisu machagi nakta taha changlaglaga masagi nakta ngek famtha tapna wa hanglai. Kaidoragi nangbo? Sak saba loida tokidia. Mitkubi mama da sauna yeng honjil nikna hairi. Ay kayam kuina kang ko haibano ima ay kang bangamdre. Henbi machagi makokta nungsina nan tabido na hairi. Adu buba kaidoragi imada mayek sing na hayo. Isagi pendabado nang na haidradi ay na karam kangania. Mitkubi na. Selak pisya yung sidagi tantukrasi. Natradi ay
ꯑꯩꯒꯤ ꯄꯨꯟꯁꯤꯁꯦ ꯅꯨꯡꯉꯥꯏꯐꯝ ꯈꯪꯂꯣꯏꯗꯧꯔꯤ ꯍꯦꯟꯕꯤ ꯃꯤꯄꯥꯏꯅ ꯈꯨꯝꯂꯛꯏ ꯃꯥꯅ ꯏꯆꯥꯗ ꯀꯩꯗꯧꯔꯛꯏ ꯏꯃꯥꯗ ꯁꯦꯡꯅ ꯍꯥꯏꯌꯨ ꯑꯩ ꯇꯧꯒꯦ ꯍꯦ ꯀꯩꯁꯨ ꯂꯩꯇꯕꯤ ꯃꯥꯅ ꯏꯆꯥꯗ ꯎꯁꯤꯠꯇꯕ ꯌꯥꯕ꯭ꯔꯣ ꯃꯤꯠꯈꯨꯕꯤ ꯄꯦꯟꯗꯅ ꯃꯃꯥꯗ ꯍꯥꯏꯔꯤ ꯃꯥꯅ ꯏꯐꯝꯗꯒꯤ ꯑꯩꯒꯤ ꯅꯨꯡꯉꯥꯏꯕ ꯍꯔꯥꯎꯕ ꯄꯨꯡꯕ ꯃꯨꯟꯈꯤꯕꯅꯤ ꯏꯐꯝꯗꯒꯤ ꯕꯥꯕꯨꯕꯨꯁꯨ ꯃꯥꯅ ꯃꯨꯟꯈꯤꯕꯅꯤ ꯃꯇꯝꯗꯨꯗ ꯑꯉꯥꯡ ꯑꯣꯏꯖꯔꯕꯁꯨ ꯑꯩꯒꯤ ꯊꯃꯣꯏꯁꯦ ꯀꯥꯏꯈꯤꯕꯅꯤ ꯍꯧꯖꯤꯛꯅ ꯑꯃꯨꯛ ꯊꯣꯏꯕꯕꯨ ꯃꯥꯅ ꯏꯐꯝꯗꯒꯤ ꯃꯨꯟꯕꯤꯈ꯭ꯔꯦ ꯍꯦꯛ ꯄꯣꯛꯃꯤꯟꯅꯔꯤꯕ ꯃꯁꯤ ꯑꯩꯕꯨꯁꯨ ꯁꯦꯜꯂꯛꯄꯤꯁꯤꯅ ꯍꯦꯟꯅ ꯅꯨꯡꯁꯤꯈ꯭ꯔꯦ ꯊꯣꯏꯕꯅ ꯑꯩꯉꯣꯟꯗ ꯅꯣꯡꯃꯇ ꯋꯥ ꯐꯥꯎꯕ ꯐꯖꯅ ꯍꯥꯏꯗꯕ ꯑꯗꯨꯒ ꯁꯦꯜꯂꯛꯄꯤꯁꯤꯗꯅ ꯆꯥꯛꯀ ꯏꯟꯕꯤꯗꯅ ꯏꯃꯥ ꯑꯩ ꯈꯥꯡꯕ ꯉꯝꯗ꯭ꯔꯦ ꯍꯦꯟꯕꯤ ꯅꯣꯛꯂꯒ ꯃꯆꯥꯕꯨ ꯊꯦꯝꯂꯛꯏ ꯑꯄꯪꯕꯤ ꯑꯁꯤꯒꯤ ꯑꯣꯏꯔꯦ ꯅꯪꯅ ꯆꯥꯎꯔꯤꯕꯗꯨꯗꯤ ꯃꯤꯠꯈꯨꯕꯤ ꯀꯞꯉꯥꯡ ꯇꯧꯅ ꯑꯗꯨꯃꯛ ꯍꯥꯏꯔꯤ ꯁꯨꯝ ꯍꯦꯟꯖꯜꯂꯛꯂꯗꯤꯅꯦ ꯑꯩꯗꯤ ꯃꯉꯛ ꯁꯝꯁꯤ ꯄꯥꯏꯗꯅ ꯌꯨꯝꯗꯒꯤ ꯇꯥꯟꯊꯣꯛꯇꯣꯏꯅꯤ ꯑꯩꯅꯃꯛ ꯍꯦꯟꯕꯤ ꯃꯤ ꯇꯥꯟꯕ ꯌꯥꯗꯦ ꯃꯇꯥꯒꯨꯝ ꯃꯆꯥꯒꯤ ꯅꯥꯀꯣꯡ ꯃꯌꯥ ꯈꯥꯖꯤꯛ ꯅꯪꯅ ꯆꯪꯁꯤꯟ ꯋꯥ ꯇꯞꯂꯞ ꯃꯆꯥꯕꯨ ꯊꯦꯝꯅ ꯍꯥꯏꯔꯛꯏ ꯅꯪꯅ ꯇꯥꯟꯗ꯭ꯔꯕꯁꯨꯅꯦ ꯃꯁꯥꯅ ꯁꯨꯃꯛ ꯆꯠꯆꯈ꯭ꯔꯗꯕꯅꯤ ꯃꯥꯅ ꯌꯨꯝꯁꯤꯗ ꯂꯩꯔꯕꯗꯅꯦ ꯃꯇꯝ ꯈꯔ ꯈꯛꯇꯃꯛ ꯃꯉꯥꯏꯔꯦ ꯃꯤꯈꯨꯕꯤ ꯉꯛꯆꯥꯅꯅ ꯍꯪꯉꯛꯏ ꯀꯥꯏꯗ ꯆꯠꯇꯣꯏꯕ ꯃꯥꯗꯤ ꯑꯇꯣꯞꯄ ꯃꯌꯨꯝꯁꯨ ꯂꯩꯔꯝꯃꯣꯏ ꯍꯦꯟꯕꯤꯅ ꯇꯞꯅ ꯉꯥꯡꯉꯨ ꯇꯥꯈꯤꯅꯤꯅꯦ ꯃꯃꯥ ꯃꯆꯥ ꯑꯅꯤꯗꯨ ꯆꯨ ꯇꯧꯗꯨꯅ ꯇꯞꯅ ꯋꯥꯔꯤ ꯁꯥꯟꯅꯔꯤ ꯀꯔꯤ ꯋꯥꯔꯤꯕꯨ ꯑꯣꯏꯔꯤꯕ ꯍꯧꯖꯤꯛꯇ ꯑꯗꯨꯛ ꯁꯥꯎꯅ ꯂꯩꯔꯝꯕ ꯃꯤꯠꯈꯨꯕꯤꯗꯨ ꯑꯁꯥꯎꯕꯒ ꯃꯤꯠꯀꯨꯞꯇ ꯐꯈꯤꯗꯨꯅ ꯃꯉꯣꯟ ꯄꯦꯟꯖꯅ ꯅꯣꯛꯇꯨꯅ ꯃꯃꯥꯒ ꯋꯥꯔꯤ ꯁꯥꯟꯅꯔꯤ ꯃꯇꯝꯗꯤ ꯑꯁꯨꯝ ꯍꯧꯈꯤ ꯑꯍꯤꯡꯒꯤ ꯃꯇꯝꯅꯤ ꯆꯨꯔꯝꯕ ꯅꯣꯡꯁꯨ ꯇꯞꯅ ꯍꯥꯡꯈ꯭ꯔꯤ ꯅꯣꯡ ꯍꯥꯡꯈꯤꯕꯒ ꯏꯪꯕꯁꯨ ꯍꯦꯟꯒꯠꯂꯛꯏ ꯂꯩꯅ ꯀꯥꯒꯤ ꯊꯣꯡꯅꯥꯎ ꯑꯗꯨꯁꯨ ꯃꯧꯄꯥꯗ ꯁꯦꯠꯅ ꯄꯨꯅꯥꯕꯨ ꯌꯣꯠꯄꯤ ꯌꯩꯁꯤꯟꯍꯟꯈ꯭ꯔꯕꯅꯤ ꯐꯃꯨꯡ ꯑꯗꯨꯁꯨ ꯃꯐꯝ ꯆꯥꯅ ꯍꯥꯟꯅꯒꯤ ꯃꯐꯝꯗ ꯃꯆꯤꯜ ꯃꯧꯄꯥ ꯆꯪꯗꯨꯅ ꯊꯥꯃꯤꯟꯅꯔꯕꯅꯤ ꯑꯍꯤꯡꯗꯨ ꯂꯩꯅꯥ ꯇꯨꯝꯗꯦ ꯃꯃꯤꯠ ꯀꯛꯂꯥ ꯑꯃ ꯐꯥꯎꯕ ꯎꯏꯁꯤꯟꯕ ꯉꯝꯗ ꯉꯁꯤꯅ ꯑꯃꯨꯛ ꯀꯩꯗꯧꯔꯛꯄ ꯈꯟ ꯀꯤꯅ ꯂꯩꯔꯤ ꯉꯁꯤꯗꯤ ꯃꯈꯣꯜ ꯑꯃ ꯊꯣꯛꯂꯛꯄꯗ ꯏꯃꯨꯡꯒꯤ ꯃꯤ ꯇꯥꯅꯕ ꯂꯥꯎꯔꯒ ꯆꯞ ꯌꯨꯡꯅ ꯈꯟꯈꯤꯕꯅꯤ ꯑꯗꯨꯕꯨ ꯐꯅ ꯊꯦꯡꯂ ꯐꯥꯎꯕ ꯃꯈꯣꯟ ꯃꯋꯥꯅ ꯆꯤꯡꯕ ꯀꯔꯤꯁꯨ ꯇꯥꯔꯛꯇꯦ ꯀꯔꯤꯁꯨ ꯇꯧꯔꯛꯇꯦ ꯂꯩꯅꯥꯁꯨ ꯃꯁꯥꯗꯨ ꯃꯨꯟꯊꯔꯛꯂꯤ ꯉꯥꯏꯍꯥꯛ ꯎꯏꯔꯝꯂꯒ ꯑꯗꯨꯃꯛ ꯏꯁꯤꯁꯤꯅ ꯇꯨꯝꯈ꯭ꯔꯤ ꯁꯣꯝꯗꯅ ꯆꯦꯡꯂꯩ ꯁꯨꯝꯖꯤꯅ ꯐꯨꯊꯈꯤꯕꯗꯨꯗ ꯃꯥꯒꯤ ꯃꯇꯤꯛ ꯃꯌꯥꯏ ꯍꯟꯊꯈꯤꯕꯅ ꯃꯁꯥꯗꯨ ꯏꯁꯣꯟ ꯀꯛꯆꯤꯡ ꯑꯣꯟꯗꯨꯅ ꯂꯩꯅꯥ ꯍꯣꯏꯒꯤ ꯃꯪꯒꯣꯜꯗ ꯂꯩ ꯈꯝꯕꯅ ꯄꯥꯡꯒꯜ ꯁꯛꯇꯤ ꯍꯥꯞꯂꯛꯄ ꯉꯥꯏꯗꯨꯅ ꯋꯥꯅ ꯈꯥꯡꯂꯤ ꯆꯦꯡꯂꯩ ꯑꯍꯤꯡꯒꯤ ꯃꯇꯝ ꯂꯣꯏꯈꯤꯗꯨꯅ ꯀꯧꯔꯧꯍꯟꯕ ꯏꯄꯥ ꯃꯍꯥꯛꯁꯨ ꯅꯣꯡꯄꯣꯛ ꯆꯤꯡꯌꯥꯗꯒꯤ ꯃꯣꯡ ꯍꯥꯗ ꯂꯦꯡꯊꯣꯔꯛꯇꯨꯅ ꯇꯥꯏꯕꯪ ꯄꯨꯝꯕ ꯃꯉꯥꯜ ꯄꯤꯔꯔꯤ ꯌꯥꯍꯧ ꯊꯦꯡꯈ꯭ꯔꯕ ꯃꯍꯥꯛꯅ ꯑꯌꯨꯛ ꯉꯟꯇꯥꯒ ꯍꯧꯒꯠꯂꯒ ꯃꯔꯝ ꯃꯣꯛꯄꯒꯤ ꯁꯛꯂꯣꯟꯒ ꯂꯧꯗꯅ ꯏꯪꯈꯣꯜꯒꯤ ꯂꯩꯕꯥꯛꯀ ꯇꯧꯕꯗꯨꯗꯗꯤ ꯃꯃꯥꯗꯨ ꯉꯛꯂꯤ ꯎꯔꯤꯕꯗꯣ ꯃꯇꯧ ꯑꯗꯨꯗ ꯊꯥꯖꯃꯟꯗ꯭ꯔꯗꯨꯅ ꯄ꯭ꯔꯞ ꯆꯪꯁꯤꯟ ꯉꯛꯅ ꯍꯥꯏꯔꯛꯏ ꯅꯪꯕꯨ ꯑꯩꯒꯤ ꯏꯆꯥ ꯉꯥꯟꯕꯗꯨꯔꯣ ꯉꯥꯟꯕ ꯅꯣꯛꯂꯒ ꯃꯥꯟꯗ꯭ꯔꯕ꯭ꯔꯣ ꯁꯅꯥꯍꯟꯕꯤ ꯎꯔꯤꯕꯗꯨ ꯊꯥꯖꯗ꯭ꯔꯤ ꯃꯇꯥꯒꯨꯝ ꯉꯥꯟꯕꯒꯤ ꯅꯪꯒꯟꯗꯨꯗ ꯄꯣꯞ ꯊꯥꯗꯨꯅ ꯀꯧꯔꯛꯏ ꯉꯥꯟꯕ ꯏꯃꯥꯒꯤ ꯁꯅꯥ ꯉꯥꯟꯕ ꯊꯤꯡꯕ ꯉꯝꯗꯦ ꯃꯃꯥꯒꯤ ꯃꯇꯧꯗꯨꯗ ꯁꯤꯊ ꯅꯣꯛꯂꯒ ꯈꯨꯝꯃꯛꯏ ꯀꯔꯤꯅꯣꯃꯤ ꯏꯃꯥ ꯑꯩꯅꯦ ꯅꯆꯥ ꯉꯥꯟꯕꯅꯤ ꯁꯅꯥꯍꯟꯕꯤ ꯅꯣꯛꯂꯒ ꯈꯨꯝꯃꯤ ꯀꯔꯤꯅꯣꯃꯤ ꯅꯣꯅꯦ ꯉꯁꯤꯁꯤꯕꯣ ꯇꯟꯈ꯭ꯔꯕ ꯏꯆꯥꯅ ꯑꯌꯨꯛꯁꯤꯗ ꯏꯪꯈꯣꯜꯒ ꯇꯧꯔꯝꯕꯁꯤꯗꯗꯤ ꯏꯃꯥꯗꯤ ꯉꯛꯂꯦꯗꯅ ꯉꯥꯟꯕ ꯅꯣꯛꯄ ꯐꯥꯖꯤꯟꯗꯨꯅ ꯈꯨꯝꯃꯤ ꯁꯨꯝꯕꯁꯤꯗꯤ ꯀꯩꯁꯨ ꯅꯠꯇꯦꯗ ꯅꯍꯥꯟ ꯃꯈꯩꯗꯤ ꯇꯟꯕꯒꯤ ꯇꯧꯕꯤꯗꯕꯅꯤ ꯁꯤꯗꯩꯗꯤ ꯌꯨꯝꯒꯤ ꯊꯕꯛ ꯏꯪꯈꯥꯡ ꯑꯩꯅ ꯂꯣꯏꯅ ꯇꯧꯔꯗꯧꯅꯤ ꯅꯆꯥꯁꯤ ꯏꯃꯥ ꯄꯥꯈꯪ ꯐꯥꯔꯦ ꯑꯗꯨꯅ ꯏꯃꯥꯒꯤ ꯏꯆꯟꯒ ꯋꯥꯍꯟ ꯌꯥꯄꯣꯠꯇꯦ ꯁꯅꯥꯍꯟꯕꯤ ꯅꯣꯛꯆꯩ ꯃꯆꯥꯒꯤ ꯋꯥꯗꯨꯗ ꯇꯥꯟꯖꯥꯁꯤꯗ ꯅꯤꯡꯊꯦꯝ ꯍꯥꯏꯕ ꯆꯒꯠꯂꯥꯏ ꯁꯤꯃꯨꯛ ꯂꯥꯛꯇꯨꯅ ꯎꯔꯥꯎ ꯊꯔꯥꯎ ꯃꯇꯥꯎꯕꯨ ꯀꯧꯔꯛꯏ ꯑꯣ ꯉꯥꯟꯕ ꯇꯨꯝ ꯍꯧꯒꯠꯇ꯭ꯔꯤꯕ꯭ꯔꯣ ꯊꯦꯡꯉꯤꯅꯦ ꯅꯪꯕꯣ ꯃꯤ ꯑꯣꯏꯔꯣꯏ ꯌꯥꯍꯧꯗꯨ ꯊꯦꯡꯃꯜꯂꯤ ꯑꯣ ꯏꯃꯥ ꯑꯣ ꯄꯂꯦꯝ ꯁꯅꯥꯍꯟꯕꯤ ꯀꯧꯔꯤꯕꯗꯨ ꯇꯥꯔꯗꯨꯅ ꯏꯪꯈꯣꯜꯗꯒꯤ ꯈꯨꯝꯂꯛꯏ ꯅꯤꯡꯊꯦꯝ ꯁꯤꯗ ꯁꯣꯝꯗ ꯂꯩꯌꯦ ꯏꯪꯈꯣꯜꯗ ꯅꯇꯥꯎꯁꯨ ꯂꯩ ꯅꯤꯡꯊꯦꯝ ꯈꯨꯝꯂꯤꯕꯗꯨ ꯇꯥꯔꯤ ꯃꯥꯁꯨ ꯏꯪꯈꯣꯜ ꯂꯩꯔꯤꯕ ꯑꯗꯣꯝꯗ ꯇꯍꯥ ꯂꯥꯛꯏ ꯂꯥꯛꯂꯤꯕꯗꯨ ꯌꯧꯔꯤ ꯅꯤꯡꯊꯦꯝ ꯉꯛꯅ ꯋꯥ ꯍꯥꯏꯕꯒ ꯀꯥꯎ ꯃꯈꯩ ꯃꯇꯥꯎꯗꯨ ꯌꯦꯡꯗꯨꯅ ꯂꯩꯈ꯭ꯔꯤ ꯉꯥꯟꯕ ꯅꯣꯛꯐꯦꯠꯀ ꯇꯧꯅ ꯍꯥꯏꯔꯛꯏ ꯌꯥꯍꯧꯅ ꯃꯥꯅ ꯊꯦꯡꯅꯒ ꯑꯩꯕꯨ ꯌꯥꯍꯧ ꯊꯦꯡ ꯀꯥꯏꯅ ꯍꯥꯏꯕ ꯁꯥꯏ ꯈꯔꯦꯛ ꯊꯥꯡꯁꯤꯗꯤ ꯃꯃꯥꯏ ꯇꯥꯕ ꯐꯥꯎꯕ ꯁꯦꯡꯅ ꯇꯥꯗꯦ ꯈꯔꯦꯛ ꯉꯥꯛꯇ ꯇꯨꯀꯠꯆꯩ ꯆꯠꯂꯣ
Ningtiam ngan bagi wadu tabada makut na machil mapadu taitok na noksin aduna kumai. He mai ta hogdredana yabudi tilakpa. Aduda mai sidi phajaba sida tathokpa pamudana taraktre. Aduini saklam ni nangdia. Aigi kharek thangba Sana hanbi machani mataududa noklaga hairi. Ontho idana bani sa jut chaba wa mata ngangna debo sibu kaino. Ningtiam songnok nokta hairi. Aduni ma nasani pa si jut yam chadaban. Hauji sungangli mayam si uredana. Sana hanbi noksai. Ningtiam gi waduda ma sungai hak ningtiam go wari watai tauram laga imung da thaba ingkhang tau silugi hairam laga changkri. Ngan ba laibak tauram malep matau di yeng na hanglai. Kai laire ayuk sida. Ningtiam na thabak laitradine lakpa yada bro haisya. Ngan bana yaida aduda maram ama lairam ni dana adui maram duni aina hangning ni se. Ningtiam na wangu dagi lang ahanba laire isya. Si amagtang thaminok se hagi tawbanida yadoiro. Ngan ba tahana kumi. Patro Ningtiam na Natradia Ngan bana amuk Loktak patro Ningtiam khajik sauram na kumai Hoi me kaidore haibano nangbo Ngan ba laibak tauram liyo pa kato tapay khat yang na set kiduna paglang da ngasin tamlam imong siyang duna mama da hairam mama gipakum nga ngairam da amuk hatu thorak laga shumang da lip ingkon da tangak mabu yeng na lip liba Ningtiam da hairi lehauragi hairi bro Ningtiam tingak maingak na liplam badagi thuna matawgi manak da laktun hairi Karino nang sitaw sibo Angaw ba yam na mali na tawdo Ngan ba saurakti Thoy na dumnok laga kumi Manra Ningtiam Ay siya angaw ba manro O ngaw ra ba ni ay si Lamjaw tada ba kakta magngay ra ba ni Ngaw ra ba ni ay si Ningtiam salam ba do lip Ngan ba da ngak na yeng do na laikri Ngan ba mataw do uraga Kangnok laga hairi Kay na tawri do bo Ay sibo natuga malo ra bro Atok mo na yeng ni do bo Ningtiam ngan ba da ngak na adumak yeng tap na hairi Itaw Asing ba shu na ngaw ra bro Ngan ba sita nok laga humai Asing ba shu ay siya ngaw muan bro Ningtiam na Pata sa tringay amay ba magimanagta puraga Sepa na pado jaloy sibo Ngan ba mataw ginakta tunghan na laklaga Ningtiam mo singno na chat na hairi Ay budi nang ni hena ngaw mali na tawdo Ningtiam ingaw na kumlai Ha ay ba Ngan ba kumludre mataw bo singdo na Pat yaw na ba adumak lakli Shom da na henbi Kay tiyal gat sa tegay Manisan kaudo na wakup na kanari Imong manggonda ka nati Sari ba dosu Ingkol matonda ni Masasing ka na so tahanda Kup na sari ba warini Manisana Ine Lainada di wafam do Haudok la bro Henbi mata sana kumlai Haudok tri Haudok pa ngamda laire ni ine siya Manitsang kajik yaning dana hairi Madu yadi ine Horen mahak halak haudok piyo Wafam si mayik singalo Ay susahi si yarak tri Ahal lamal tarak lagi Manggon ka na ba tokshi Henbi na Taha mangon da hayro ba yaroy niya Nang su angang nati Magayeng na rurabadi Nang napukpadum yani Manitsan saurap na hairi Sahi halak idoragi Adu yana bani Ayna ine da sel hingol pige hairi bado Adu wada ay kangde Ine tabag tujansi Masak naga pajabane Atupa naga han kradi ay di loire Henbi noksi na na kumlai Hoida Ine na pa na ba singe Ayuki nung sa toglakpa Ingba kajik parakpa matam Misu kara tatpa matam uway bagi Hido fumti layba haikrak yeli na krik ina na layriba adomda Honjilak tu na Momon nok haikrak yeli hekli Ising iyay dusu Ingbagi manil wang kari Ising manil marak tu da Momon adumak nok haikrak yeli hekli Nipisya Ngasidi karibu kanba Pakang bumbang ngawhan gibu kanbra Napada takhela yamasu sili Ing laubi Pitru pikpi may thungdumak ne Aduk magulay bisinge layrang mahak tu ne Ontok na magulay na pajakri Shit liba pizye tumaga Mangal thokpa silam labadi shoyoy Pakang karamadi matung ilakpa Adubu paksay
ngawrok ngawi sabanduda amakba fijet mana tangjabado paksai sagaiba fijet setlabasu mangonda di paksai lang thakpanina laklaga heloi oknakre nipasidi lang thakaniga khangda khai tumin laptakna haikrak yeli heklibi hanjin nanjin mabu ngawhalibi nipi aduda munna momon yengduna laikri lapni yengbadu pelaktrabara karino ningthiamdagi naudu kaisu haidana fat mulli hairaga mana oina maikai amada honkri ningthiam maikai onana honbaduda ngakna hairi kaino itaw onare somdani somda kaidro nangna salisina somda chatawni somda makutka tinduna taklibado hannaga yengbidi nipasi adumakta sinada thamoi hukhibi heloidugi naktamna hido holai